ꯀꯥꯎꯟꯁꯤꯜꯅ ꯂꯧꯕ ꯀ꯭ꯂꯥꯁ 12 ꯑꯦꯛꯖꯥꯃꯤꯅꯦꯁꯟꯗ ꯁ꯭ꯇꯦꯠ ꯇꯣꯄꯔ ꯑꯣꯏꯔꯛꯄ ꯄ꯭ꯔꯥꯏꯚꯦꯠ ꯁ꯭ꯀꯨꯜꯒꯤ ꯃꯍꯩꯔꯣꯏꯁꯤꯡ ꯂꯩꯉꯥꯛꯅ ꯄꯨꯛꯅꯤꯡ ꯊꯧꯒꯠꯄꯤꯗꯦ꯫ ꯁ꯭ꯇꯦꯠꯀꯤ ꯊꯥꯛꯇ ꯈ꯭ꯋꯥꯏꯗꯒꯤ ꯑꯐꯕ ꯑꯣꯖꯥ ꯈꯟꯕꯗ ꯄ꯭ꯔꯥꯏꯚꯦꯠ ꯁ꯭ꯀꯨꯜꯒꯤ ꯑꯣꯖꯥ ꯌꯥꯎꯍꯟꯗꯕꯁꯦ ꯃꯅꯤꯄꯨꯔ ꯂꯩꯉꯥꯛꯀꯤ ꯑꯁꯣꯏꯕ ꯄꯣꯂꯤꯁꯤꯅꯤ, ꯁꯦꯝꯗꯣꯛꯄ ꯆꯪꯏ ꯍꯥꯏꯅ EK higher secondary ꯁ꯭ꯀꯨꯜꯒꯤ ꯁꯦꯀ꯭ꯔꯦꯇꯔꯤ ꯄꯤ ꯁꯔꯠꯆꯟꯗ꯭ꯔꯅ ꯐꯣꯡꯗꯣꯛꯈ꯭ꯔꯦ꯫ National Eligibility cum Entrance Test, NEET 2025ꯇ selection ꯐꯪꯈ꯭ꯔꯕ EK higher secondary ꯁ꯭ꯀꯨꯜꯗ ꯇꯝꯂꯛꯈꯤꯕꯤ ꯂꯥꯏꯁ꯭ꯔꯝ ꯕ꯭ꯔꯦꯅꯤꯕꯨ EK higher secondary ꯁ꯭ꯀꯨꯜꯅ ꯇꯔꯥꯝꯅ ꯑꯣꯛꯄꯒꯤ ꯊꯧꯔꯝꯗ ꯋꯥꯐꯝ ꯑꯁꯤ ꯐꯣꯡꯗꯣꯛꯈꯤꯕꯅꯤ꯫ ꯁꯉꯥꯛꯐꯝꯗ ꯂꯩꯕ ꯁ꯭ꯀꯨꯜ ꯑꯁꯤꯗ ꯄꯥꯡꯊꯣꯛꯄ ꯊꯧꯔꯝ ꯑꯗꯨꯗ ꯁ꯭ꯀꯨꯜ ꯃꯦꯅꯦꯖꯃꯦꯟꯠꯀꯤ ꯃꯥꯏꯀꯩꯗꯒꯤ ꯕ꯭ꯔꯦꯅꯤꯗ ꯑꯥꯏꯐꯣꯟ ꯄ꯭ꯔꯣ ꯃꯦꯛꯁ 16 ꯑꯃ, ꯑꯣꯖꯥ ꯑꯃꯗꯤ ꯁ꯭ꯇꯥꯐꯁꯤꯡꯒꯤ ꯃꯥꯏꯀꯩꯗꯒꯤ ꯁꯦꯟꯐꯝ ꯀꯌꯥ ꯄꯤꯗꯨꯅ ꯄꯨꯛꯅꯤꯡ ꯊꯧꯒꯠꯈꯤ꯫ ꯊꯧꯔꯝ ꯑꯗꯨꯗ ꯁꯔꯠꯆꯟꯗ꯭ꯔꯅ ꯃꯈꯥ ꯇꯥꯔꯗꯨꯅ ꯕ꯭ꯔꯦꯅꯤꯅ ꯅꯤꯠꯇ ꯁꯦꯂꯦꯛꯁꯟ ꯐꯪꯕ ꯉꯝꯂꯛꯄ ꯑꯁꯤꯃꯛ ꯁ꯭ꯀꯨꯜ ꯑꯁꯤꯒꯤꯗꯃꯛꯇ ꯅꯠꯇꯅ ꯑꯣꯖꯥ ꯑꯃꯗꯤ ꯃꯍꯩꯔꯣꯏꯁꯤꯡꯒꯤ ꯑꯣꯏꯅ ꯌꯥꯝꯅ ꯆꯥꯎꯊꯣꯛꯆꯅꯤꯡꯉꯥꯏꯅꯤ꯫ ꯀ꯭ꯂꯥꯁ 11 ꯑꯃꯗꯤ 12 ꯑꯁꯤ ꯃꯍꯩꯔꯣꯏꯁꯤꯡꯒꯤ ꯌꯥꯝꯅ ꯃꯔꯨꯑꯣꯏꯕ ꯀꯔꯤꯌꯔ ꯁꯦꯝꯒꯗꯧꯔꯤꯕ ꯇꯥꯡꯀꯛ ꯑꯃꯅꯤ꯫ ꯃꯇꯝ ꯑꯁꯤꯗ ꯁ꯭ꯀꯨꯜꯗ ꯇꯝꯂꯤꯕ ꯀꯣꯔꯁ ꯑꯃꯗꯤ ꯁꯕꯖꯦꯛꯁꯤꯡ ꯑꯗꯨ ꯅꯤꯡꯊꯤꯅ ꯈꯪꯅꯕ ꯍꯣꯠꯅꯕ ꯆꯪꯏ꯫ ꯃꯗꯨꯒꯤ ꯇꯨꯡꯗ ꯃꯍꯩꯔꯣꯏ ꯑꯗꯨꯅ ꯄꯥꯝꯖꯔꯤꯕ ꯂꯥꯏꯟ ꯑꯗꯨꯗ ꯆꯪꯕ ꯃꯇꯝꯗ ꯃꯇꯦꯡ ꯑꯣꯏꯒꯅꯤ ꯍꯥꯏꯈꯤ꯫ ꯊꯧꯔꯝ ꯑꯗꯨꯗ EK higher secondary ꯁ꯭ꯀꯨꯜꯒꯤ ꯄ꯭ꯔꯤꯟꯁꯤꯄꯥꯜ ꯗꯣꯛꯇꯔ ꯈꯥꯏꯗꯦꯝ ꯕꯤꯅꯣꯗ ꯀꯨꯃꯥꯔ, ꯁ꯭ꯀꯨꯜ ꯑꯁꯤꯒꯤ ꯚꯥꯏꯁ ꯄ꯭ꯔꯤꯟꯁꯤꯄꯥꯜꯁꯤꯡ, ꯑꯣꯖꯥ ꯑꯃꯗꯤ ꯃꯍꯩꯔꯣꯏ ꯀꯌꯥꯅ ꯁꯔꯨꯛ ꯌꯥꯈꯤ꯫ ꯃꯅꯤꯄꯨꯔꯒꯤ ꯏꯖꯨꯀꯦꯁꯟ ꯁꯤꯁꯇꯦꯝ ꯁꯣꯏꯔꯦ, ꯃꯅꯤꯄꯨꯔ ꯒꯣꯔꯃꯦꯟ ꯁꯣꯏꯔꯦ꯫ ꯀꯔꯤꯒꯤ? ꯇꯣꯉꯥꯟ ꯇꯣꯉꯥꯟꯕ ꯁ꯭ꯇ꯭ꯔꯤꯝꯗ ꯄꯣꯖꯤꯁꯟ ꯂꯧꯈꯤ ꯃꯌꯥꯝꯁꯦ ꯃꯅꯤꯄꯨꯔ ꯒꯣꯔꯃꯦꯟꯅ ꯄ꯭ꯔꯥꯏꯖ ꯄꯤꯗꯦ, ꯀꯪꯒ꯭ꯔꯦꯆꯨꯂꯦꯁꯟ ꯇꯧꯗꯦ, ꯀꯔꯤꯒꯨꯝꯕ ꯑꯝꯇ ꯃꯈꯣꯏꯅ ꯊꯥꯒꯠ ꯋꯥꯍꯩ ꯄꯤꯗꯦ꯫ ꯍꯣꯏ, ꯃꯣꯏꯅ ꯄꯤ, ꯀꯔꯝꯕ ꯄꯤ? ꯀꯔꯤꯒꯨꯝꯕ ꯒꯣꯔꯃꯦꯟ ꯁ꯭ꯀꯨꯜꯗꯒꯤ ꯄꯣꯖꯤꯁꯟ ꯑꯃ ꯇꯤꯠ ꯂꯥꯎꯅꯒ ꯂꯧꯔꯛꯑꯕ, ꯑꯗꯨꯗꯗꯤ ꯃꯣꯏ ꯃꯌꯥꯝ ꯌꯣꯝꯁꯤꯟꯗꯅ ꯂꯥꯛ ꯋꯥ, ꯀꯝꯄ꯭ꯌꯨꯇꯔ ꯑꯗꯨ ꯂꯦꯞꯇꯣꯞ ꯄꯤ꯫ ꯑꯗꯨꯒ ꯁꯣꯝꯗ ꯌꯥꯡ ꯌꯥꯡ ꯂꯥꯎꯕ ꯍꯦꯛꯇ ꯄꯣꯖꯤꯁꯟꯗ ꯃꯩ ꯍꯧꯔꯤꯕ ꯁꯥꯇ꯭ꯔꯗꯣ ꯉꯁꯤꯐꯥꯎ ꯃꯅꯨꯡꯗ ꯒꯣꯔꯃꯦꯟꯅ ꯄ꯭ꯔꯥꯏꯖꯁꯨ ꯄꯤꯕꯤꯗꯦ, ꯊꯥꯁꯨ ꯊꯥꯒꯠꯄꯤꯗꯦ, ꯀꯔꯤꯒꯨꯝꯕ ꯑꯃ ꯌꯦꯡꯕꯤꯗꯦ꯫ ꯇꯣꯞ ꯂꯧꯕ ꯁꯥꯇ꯭ꯔꯕꯨ ꯃꯅꯤꯄꯨꯔ ꯒꯣꯔꯃꯦꯟꯅ ꯄ꯭ꯔꯥꯏꯖ ꯄꯤꯗ꯭ꯔꯤꯕ, ꯑꯦꯋꯥꯔꯗ ꯄꯤꯗ꯭ꯔꯤꯕ ꯃꯔꯝ ꯀꯔꯤꯒꯤꯅꯣ? EKꯗꯒꯤ ꯄꯣꯖꯤꯁꯟ ꯂꯧꯔꯤꯕ, ꯑꯇꯣꯞꯄ ꯁ꯭ꯀꯨꯜꯒꯤ ꯄꯣꯖꯤꯁꯟ ꯂꯧꯔꯤꯕ ꯃꯌꯥꯝꯗꯣ, ꯑꯗꯨꯒꯤ ꯁꯥꯇ꯭ꯔꯗꯨꯕꯨ ꯃꯅꯤꯄꯨꯔ ꯃꯆꯥ ꯅꯠꯇꯕ ꯖꯥꯠꯂꯥ, ꯄꯥꯀꯤꯁꯇꯥꯟ ꯃꯆꯥ ꯑꯣꯏꯕ ꯖꯥꯠꯂꯥ?